ꯏꯔꯤꯜꯕꯨꯡ ꯄꯨꯂꯤꯁ ꯁ꯭ꯇꯦꯁꯟꯅ ꯀꯣꯟꯕ ꯕꯥꯁꯤꯈꯣꯡꯗ ꯂꯩꯕ ꯃꯤꯑꯣꯏ ꯑꯃꯒꯤ ꯊꯣꯡꯒꯥꯜꯗ ꯁꯛꯈꯪꯗꯕꯁꯤꯡꯅ ꯕꯣꯝ ꯊꯝꯖꯤꯜꯂꯝꯂꯦ꯫ ꯕꯣꯝ ꯑꯦꯛꯁꯄꯔꯠꯁꯤꯡꯅ ꯕꯣꯝ ꯑꯗꯨ ꯂꯧꯊꯣꯛꯂꯕ ꯃꯇꯨꯡ ꯑꯁꯣꯏ ꯑꯉꯥꯝ ꯌꯥꯎꯗꯅ ꯄꯣꯈꯥꯏꯍꯟꯈ꯭ꯔꯦ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯉꯔꯥꯡ ꯑꯍꯤꯡ ꯅꯣꯡꯌꯥꯏ ꯃꯇꯨꯡ ꯄꯨꯡ 1ꯒ ꯃꯤꯅꯤꯠ 40ꯔꯣꯝ ꯇꯥꯕ ꯑꯗꯨꯋꯥꯏꯗ ꯕꯣꯝ ꯑꯗꯨ ꯕꯥꯁꯤꯈꯣꯡ ꯃꯩꯔꯥ ꯀ꯭ꯂꯕ, PHC ꯇꯥꯕ ꯂꯝꯕꯤꯗ ꯂꯩꯕ ꯊꯣꯛꯆꯣꯝ ꯕ꯭ꯔꯣꯖꯦꯟ, ꯆꯍꯤ 52, ꯑꯄꯣꯛꯄ ꯂꯩꯈꯤꯗ꯭ꯔꯕ Th ꯇꯣꯝꯕꯤꯒꯤ ꯊꯣꯡꯒꯥꯜꯃꯛꯇꯗ ꯁꯛꯈꯪꯗꯕꯁꯤꯡꯅ ꯊꯝꯖꯤꯜꯂꯝꯕꯅꯤ ꯍꯥꯏꯔꯤ꯫ ꯊꯣꯛꯆꯣꯝ ꯕ꯭ꯔꯣꯖꯦꯟ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯑꯦꯌꯔ ꯏꯟꯗꯤꯌꯥ ꯑꯦꯛꯁꯄ꯭ꯔꯦꯁꯀꯤ ꯀꯥꯔꯒꯣ ꯇꯔꯃꯤꯅꯦꯜ ꯃꯦꯅꯦꯖꯔ ꯑꯣꯏꯅ ꯊꯕꯛ ꯇꯧꯕꯅꯤ ꯍꯥꯏꯔꯤ꯫ ꯕꯣꯝ ꯊꯝꯖꯤꯜꯂꯝꯕꯒꯤ ꯄꯥꯎ ꯑꯗꯨ ꯍꯦꯛ ꯐꯪꯕꯒ ꯏꯔꯤꯜꯕꯨꯡ ꯄꯨꯂꯤꯁ ꯁ꯭ꯇꯦꯁꯟꯒꯤ ꯇꯤꯝ ꯑꯃ ꯃꯐꯝ ꯑꯗꯨꯗ ꯂꯥꯛꯇꯨꯅ ꯌꯦꯡꯁꯤꯟꯈꯤ꯫ ꯕꯣꯝ ꯑꯗꯨ ꯄꯥꯏꯔꯨꯕꯗ ꯈꯨꯗꯣꯡꯊꯤꯅꯤꯡꯉꯥꯏ ꯑꯣꯏꯕꯗꯒꯤ ꯃꯅꯤꯄꯨꯔ ꯄꯨꯂꯤꯁꯀꯤ Bomb Detection and Disposal Squad, CID ꯇꯦꯛꯀꯤ ꯕꯣꯝ ꯑꯦꯛꯁꯄꯔꯠꯁꯤꯡ ꯀꯧꯗꯨꯅ ꯑꯌꯨꯛꯀꯤ ꯄꯨꯡ 9ꯒ ꯃꯤꯅꯤꯠ 27ꯂꯣꯝ ꯇꯥꯕ ꯑꯗꯨꯋꯥꯏꯗ ꯑꯀꯟꯕ ꯆꯦꯛꯁꯤꯟ ꯊꯧꯔꯥꯡꯒ ꯂꯣꯏꯅꯅ ꯗꯤꯐ꯭ꯌꯨꯁ ꯇꯧꯔꯕ ꯃꯇꯨꯡ, ꯑꯌꯨꯛꯀꯤ ꯄꯨꯡ 10ꯒ ꯃꯤꯅꯤꯠ 17ꯔꯣꯝ ꯇꯥꯕꯗ ꯕꯣꯝ ꯑꯗꯨ ꯀꯂꯤꯀꯥ ꯆꯤꯡꯈꯣꯡꯗ ꯗꯤꯁꯄꯣꯖ ꯇꯧꯗꯨꯅ ꯃꯥꯡꯍꯟꯈꯤ ꯍꯥꯏꯔꯤ꯫ ꯁꯦꯀ꯭ꯌꯨꯔꯤꯇꯤ ꯐꯣꯔꯁꯅ